40 years of excellence in diagnostics, we proudly introduce a new era of compassionate healthcare. Experience expert care across 20-plus specialized fields, tailored just for you. From critical interventions to personalized treatments, your well-being is our priority. With cutting-edge technology, every procedure is handled with precision and care. Enjoy the perfect blend of comfort and care, enhancing your healing journey. From routine checkups to advanced care, our dedicated team ensures you're in safe hands. Discover a new standard in healthcare. Babina Hospital, where hope meets compassion. Visit us at Sajiwa Jail Road, Imphal East. Follow us on social media for the latest updates. ꯈꯨꯔꯨꯝꯖꯔꯤ꯫ ꯇꯦꯁ ꯁꯣ ꯀꯥꯔꯇꯨꯟ, ꯀꯥꯔꯇꯨꯟꯒꯤ ꯃꯍꯥꯎ ꯃꯤꯠꯌꯦꯡ ꯇꯥꯕꯤꯔꯁꯨ ꯇꯔꯥꯝꯅ ꯑꯣꯛꯆꯔꯤ꯫ ꯃꯔꯨꯑꯣꯏꯅ ꯑꯩꯈꯣꯏ ꯈꯨꯗꯣꯡꯆꯥꯗꯕ ꯈꯔꯗꯒꯤ ꯅꯨꯃꯤꯠ ꯅꯤꯅꯤꯔꯣꯝꯗꯤ ꯑꯩꯈꯣꯏ ꯃꯌꯥꯝꯗ, ꯃꯌꯥꯝꯅ ꯆꯥꯡ ꯅꯥꯏꯅ ꯌꯦꯡꯕꯤꯔꯤꯕ ꯇꯦꯁ ꯁꯣ ꯀꯥꯔꯇꯨꯟꯁꯤ ꯌꯦꯡꯕ ꯐꯪꯖꯈꯤꯗ꯭ꯔꯦ꯫ ꯃꯁꯤꯗꯃꯛꯇ ꯆꯥꯡ ꯅꯥꯏꯅ ꯌꯦꯡꯕꯤꯔꯤꯕ ꯚ꯭ꯌꯨꯋꯔꯁꯤꯡꯅ ꯋꯥꯔꯧꯕꯤꯗꯅꯕ LTV ꯃꯥꯏꯀꯩꯗꯒꯤ ꯅꯣꯂꯨꯛꯅ ꯍꯪꯒꯠꯆꯔꯤ꯫ ꯑꯍꯥꯟꯕꯗ ꯂꯧꯈꯠꯆꯒꯦ, ꯑꯩꯈꯣꯏ ꯃꯔꯨꯑꯣꯏꯅ ꯑꯩꯈꯣꯏ ꯁꯉꯥꯏ ꯑꯦꯛꯁꯄ꯭ꯔꯦꯁꯀꯤ ꯑꯣꯟꯊꯣꯛꯄꯅꯤ ꯍꯥꯏꯁꯤꯗ, ꯉꯁꯥꯏ ꯀꯥꯔꯇꯨꯅꯤꯁꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯕ ꯑꯗꯨ ꯃꯌꯥꯝꯗꯣ ꯊꯝꯖꯒꯦ꯫ ꯑꯁꯤ ꯑꯣꯟꯊꯣꯛꯄꯅꯤ ꯗꯩꯁꯤꯗ ꯀꯥꯔꯇꯨꯟ ꯌꯦꯡꯕꯤꯌꯨ, ꯌꯥꯝ ꯐꯖꯕ ꯑꯩꯈꯣꯏꯒꯤ ꯍꯧꯖꯤꯛ ꯍꯧꯖꯤꯛ ꯏꯁꯨꯅꯤ ꯄꯨꯈꯠꯂꯛꯏꯁꯦ꯫ ꯑꯩꯒꯥ VBSꯅ ꯑꯩꯈꯣꯏ ꯗ꯭ꯔꯣꯟꯗꯒꯤ ꯇꯧꯔꯀꯥꯟꯗ ꯕꯣꯝꯕꯤꯡ ꯇꯧꯕ, ꯗ꯭ꯔꯣꯟ ꯑꯦꯇꯦꯛꯀꯤ ꯏꯁꯨꯁꯦ ꯍꯧꯖꯤꯛ ꯇꯣꯛ ꯑꯣꯐ the ꯇꯥꯎꯟꯅꯤ꯫ ꯍꯧꯖꯤꯛ ꯖꯒꯥ ꯖꯒꯥ ꯈꯨꯗꯤꯡꯃꯛꯇꯅꯤ, ꯍꯣꯇꯦꯜꯗ ꯑꯣꯏꯔꯣ, ꯂꯝꯕꯤꯗ ꯑꯣꯏꯔꯣ, ꯗꯨꯀꯥꯟꯗ ꯑꯣꯏꯔꯣ, ꯀꯩꯊꯦꯜꯗ ꯑꯣꯏꯔꯣ, ꯍꯧꯖꯤꯛ ꯗ꯭ꯔꯣꯟ ꯑꯦꯇꯦꯛ ꯇꯧꯔꯛꯄꯁꯤꯒꯤ ꯑꯆꯧꯕ ꯏꯁꯨꯅꯤ꯫ ꯅꯦꯁꯅꯦꯜ ꯃꯤꯗꯤꯌꯥꯗꯁꯨ ꯀꯔꯤꯗꯁꯨꯅꯤ꯫ ꯑꯗꯨꯅ ꯏꯚꯟ ꯀꯟꯇ꯭ꯔꯤ ꯑꯃ ꯀꯟꯇ꯭ꯔꯤ ꯑꯃꯒ ꯇꯧꯅꯕ ꯐꯥꯎꯕꯗ ꯁꯤꯖꯤꯟꯅꯗꯕ ꯗ꯭ꯔꯣꯟ ꯑꯦꯇꯦꯛ ꯇꯧꯔꯛꯄꯒꯤ ꯃꯁꯤꯒꯤ ꯏꯁꯨꯁꯤ ꯍꯧꯖꯤꯛ ꯋꯥꯔꯜ ꯋꯥꯏꯗ ꯑꯣꯏꯅ ꯑꯆꯧꯕ ꯏꯁꯨ ꯑꯃ ꯑꯣꯏꯔꯛꯄꯅꯤ꯫ ꯑꯗꯅꯤ ꯑꯩꯒꯥ VBSꯅ ꯊꯝꯃꯛꯏꯁꯦ꯫ ꯑꯗꯩꯗ ꯉꯁꯥꯏ ꯊꯥꯁꯤꯅꯅꯤ, ꯊꯥꯁꯤꯅ ꯈꯟꯕꯗꯨꯅꯦꯕ꯫ ꯗ꯭ꯔꯣꯟ ꯃꯌꯥꯝ ꯄꯥꯏꯁꯤꯜꯂꯦ, ꯅꯣꯡꯃ ꯑꯍꯤꯡ ꯑꯃꯗ ꯁꯨꯃꯥꯏꯅ ꯃꯌꯥꯝ ꯑꯃ ꯄꯥꯏꯁꯤꯜꯂꯛꯂꯗꯤ ꯀꯅꯥꯅ ꯑꯩꯈꯣꯏꯕꯨ ꯀꯟꯕꯤꯗꯧꯔꯤ? ꯗꯕꯜ ꯏꯟꯖꯤꯟꯒꯤ ꯁꯔꯀꯥꯔꯗꯤ ꯅꯥꯈꯣꯛꯇꯅ ꯂꯩꯈ꯭ꯔꯦ, ꯂꯣꯏꯔꯦ, ꯁꯅꯥ ꯂꯩꯕꯥꯛ ꯂꯣꯏꯔꯦꯅ ꯉꯁꯥꯏꯒꯤ ꯑꯩꯈꯣꯏꯒꯤ ꯑꯩꯒꯥ BBSꯀꯤꯁꯤꯗꯤ ꯍꯥꯏꯁꯤꯅꯤ꯫ ꯑꯦꯅꯤ ꯄꯣꯠ ꯆꯩꯁꯦ ꯃꯅꯤꯄꯨꯔꯁꯦ ꯋꯥꯔꯦ ꯍꯥꯏꯔꯒꯁꯨ ꯈꯥꯡ ꯃꯊꯛꯇ ꯃꯅꯤꯄꯨꯔ ꯃꯦꯞ, ꯑꯗꯒꯤ ꯃꯩ ꯊꯥꯕ, ꯑꯁꯨꯝꯕ ꯃꯌꯥꯝꯁꯦ, ꯑꯗꯒꯤ ꯎꯆꯦꯛꯇ, ꯁꯥ ꯉꯥꯗ ꯕꯦꯁ ꯇꯧꯔꯒ ꯑꯗꯨꯝ ꯏꯕꯅꯤ꯫ ꯑꯗꯨꯅ ꯍꯧꯖꯤꯛꯁꯤ ꯑꯆꯧꯕ ꯏꯁꯨ ꯑꯃꯅꯤ꯫ ꯑꯩꯈꯣꯏ ꯗ꯭ꯔꯣꯟꯒꯤ ꯏꯁꯨꯁꯤ ꯇꯝꯕ ꯉꯝꯄꯣꯟꯇꯦ꯫ ꯌꯥꯝ ꯅꯛꯈ꯭ꯔꯕ ꯑꯩꯈꯣꯏ ꯁꯦ ꯀꯗꯥꯡꯕꯟꯐꯥꯎꯗ ꯊꯥꯗꯔꯝꯃꯗꯤ ꯀꯤꯂꯣꯃꯤꯇꯔ ꯀꯌꯥꯒꯤ ꯔꯦꯟꯖꯦꯁ ꯃꯌꯥꯝ ꯑꯃ, ꯑꯇꯥꯡ ꯑꯇꯥꯡꯕ ꯃꯌꯥꯝ ꯑꯃ ꯂꯥꯛꯑꯀꯥꯟꯗ ꯁꯨꯝ ꯌꯦꯡꯉ ꯂꯩꯗꯣꯔꯤꯕ꯭ꯔꯥ? ꯕꯣꯝ ꯊꯥꯗꯔꯛꯇꯅ ꯃꯧ ꯅꯍꯥ ꯑꯃ ꯂꯩꯈꯤꯗ꯭ꯔꯦ, ꯃꯆꯥꯅꯨꯄꯤ ꯁꯣꯛꯑꯦ, ꯅꯍꯥꯟꯁꯨ ꯅꯨꯄꯤ ꯂꯩꯁꯥꯕꯤ ꯑꯃ ꯁꯣꯛꯑꯦ, ꯍꯧꯖꯤꯛ ꯉꯔꯥꯡ ꯅꯍꯥꯟ ꯑꯩꯈꯣꯏ ꯁꯤꯖꯗ ꯑꯣꯄꯔꯦꯁꯟ ꯇꯧꯈ꯭ꯔꯦ꯫ ꯑꯗꯨꯅ ꯁ꯭ꯋꯥꯏꯁꯤꯗꯅꯤ, ꯁ꯭ꯋꯥꯏꯗ ꯀꯃꯤꯇꯤ ꯁꯦꯝꯈ꯭ꯔꯦ, ꯑꯃ ꯇꯧꯔꯦ, ꯇꯧꯔꯒ ꯂꯩꯕꯗꯨꯅꯤ ꯀꯥꯟꯅꯔꯣꯏ꯫ ꯀꯃꯤꯇꯤ ꯁꯦꯝꯃꯤꯉꯩꯗ ꯑꯃꯨꯛ ꯊꯥꯗꯔꯛꯑ ꯂꯣꯏꯔꯦ꯫ ꯑꯗꯣ ꯁ꯭ꯋꯥꯏꯁꯤꯗ ꯗ꯭ꯔꯣꯟ ꯁꯤꯖꯤꯟꯅꯔꯐꯥꯎꯗ ꯁꯨꯝ ꯇꯨꯃꯤꯟꯅ ꯂꯩꯒꯗ꯭ꯔꯥ ꯍꯥꯏꯕꯒꯤ ꯋꯥꯍꯪ ꯑꯃꯅꯤ꯫ ꯑꯗꯨꯅ ꯁꯣꯝꯗꯗꯤ ꯇꯧꯔꯤꯉꯩꯗ ꯅꯥꯈꯣꯛꯇꯅ ꯂꯩꯔꯦ꯫ ꯗꯕꯜ ꯏꯟꯖꯤꯟꯁꯤꯗꯤ ꯀꯔꯤꯝ ꯇꯧꯗ꯭ꯔꯦ, ꯀꯃꯤꯇꯤ ꯁꯦꯝꯃꯤ, ꯂꯦꯝꯅ ꯊꯥꯔꯣꯏ ꯍꯥꯏꯅ ꯇꯧ ꯂꯩꯔꯦ ꯍꯥꯏꯗꯅ ꯉꯁꯥꯏ ꯄꯦꯟꯗꯕ ꯈꯣꯜꯂꯥꯎꯁꯤ ꯀꯥꯔꯇꯨꯅꯤꯁꯁꯤꯅꯁꯨ ꯃꯥꯒꯤ ꯀꯥꯔꯇꯨꯟꯁꯤꯒꯤ ꯈꯨꯠꯊꯥꯡꯗ ꯃꯤꯌꯥꯝꯗ ꯎꯠꯂꯛꯄ ꯌꯥꯝꯅ ꯐꯖꯕ ꯋꯥꯍꯟꯊꯣꯛ ꯂꯩꯕ ꯀꯥꯔꯇꯨꯟꯅꯤ ꯍꯥꯏꯅ ꯊꯝꯖꯒꯦ꯫ ꯑꯗꯨꯅ ꯁꯤꯗꯩꯗ ꯀꯅꯥꯅꯣ ꯆꯦꯟꯅꯔꯤꯕꯁꯤꯡ, ꯀꯅꯥꯅꯣ ꯁꯤꯗ ꯁꯄ꯭ꯂꯥꯏ ꯇꯧꯔꯤꯕ, ꯀꯅꯥꯅꯣ ꯃꯗꯨꯗꯒꯤ ꯕꯖꯦꯠ ꯄꯨꯊꯣꯛꯏꯕ, ꯑꯇꯥꯡ ꯑꯇꯥꯡꯕ ꯀꯤꯂꯣꯒ꯭ꯔꯥꯝ 4-5 ꯂꯨꯝꯕ ꯕꯣꯝ ꯃꯌꯥꯝ ꯑꯃ ꯄꯨꯔꯛꯑꯒ ꯅꯍꯥꯟꯁꯨ ꯀꯗꯥꯡꯕꯟꯗ ꯄꯣꯈꯥꯏꯗꯕ ꯃꯌꯥꯝ ꯑꯃ ꯂꯩꯔꯝꯗꯅ ꯑꯩꯈꯣꯏ ꯉꯔꯥꯡꯁꯨ ꯄ꯭ꯔꯦꯁ ꯀꯟꯐꯔꯦꯟꯁ ꯇꯧꯗꯅ ꯇꯧꯈꯤꯕꯗꯨꯅ꯫ ꯑꯗꯨ ꯁ꯭ꯋꯥꯏꯁꯤꯗ ꯁꯨꯝ ꯇꯨꯃꯤꯟꯅ ꯂꯩꯔꯒ ꯑꯍꯤꯡ ꯑꯃꯗ ꯗ꯭ꯔꯣꯟ ꯊꯥꯗꯕ ꯉꯝꯃꯛꯑꯒꯗꯤ ꯑꯦꯅꯤ ꯁꯥꯊꯤꯕ ꯍꯨ ꯑꯣꯏꯕ, ꯄꯣꯏꯖꯅꯁ ꯑꯣꯏꯕ ꯁ꯭ꯃꯣꯛ ꯃꯌꯥꯝ ꯊꯥꯗꯔꯒ ꯍꯥꯠꯇꯣꯛꯀꯦ ꯍꯥꯏꯔꯁꯨ ꯏꯔꯥꯏ ꯂꯥꯏꯅ ꯇꯧꯈꯤꯕ ꯌꯥꯕꯒꯤ ꯉꯝꯗꯣꯔꯤꯕ꯭ꯔꯥ ꯍꯥꯏꯕ ꯋꯥꯍꯪꯁꯤ ꯍꯪꯉꯦ꯫ ꯑꯗꯨꯅ ꯌꯥꯝꯅ ꯃꯤꯀꯨꯞ ꯅꯥꯍꯨꯝ ꯁꯤꯡꯅ ꯂꯩꯔꯤꯕ ꯁꯦꯀ꯭ꯌꯨꯔꯤꯇꯤ ꯐꯣꯔꯁꯦꯁꯁꯤꯡꯁꯤꯅ ꯑꯗꯨꯒ ꯀꯔꯤ ꯇꯧꯒꯗꯒꯦ ꯍꯥꯏꯕꯗꯨ ꯌꯥꯝ ꯊꯨꯅ ꯊꯕꯛ ꯄꯥꯏꯈꯠꯄ ꯂꯩ, ꯗꯔꯀꯥꯔ ꯑꯣꯏ꯫ ꯀꯃꯤꯇꯤ ꯁꯦꯝꯃꯒ ꯑꯗꯨ ꯇꯧꯔꯒ ꯏꯟꯀ꯭ꯋꯥꯔꯤ ꯁꯦꯝꯃꯅꯤ, ꯃꯔꯥꯜ ꯂꯩꯕ ꯊꯥꯔꯣꯏ, ꯑꯗꯨꯅꯗꯤ ꯌꯥꯔꯣꯏ ꯍꯥꯏꯗꯅ ꯀꯥꯔꯇꯨꯅꯤꯁꯇ ꯊꯝꯃꯛꯄ ꯌꯥꯝ ꯐꯖꯕ ꯋꯥꯍꯟꯊꯣꯛ ꯂꯩꯕ ꯀꯥꯔꯇꯨꯟꯅꯤ ꯍꯥꯏꯗꯅ ꯑꯩ ꯊꯝꯖꯒꯦ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯗꯨꯅꯤ꯫ ꯂꯣꯏꯔꯦꯗꯅ ꯁꯤꯗ ꯑꯩꯈꯣꯏ ꯋꯥꯔꯤ ꯁꯥꯟꯅꯕꯅꯤ꯫ ꯀꯃꯥꯏꯅ ꯋꯥꯔꯤꯁꯤꯗ, "ꯀꯔꯤ ꯄ꯭ꯔꯥꯏꯖꯅꯣ ꯀꯨꯀꯤꯒꯤ ꯄꯤꯗꯣꯏꯗꯦꯅ?" ꯑꯗ ꯑꯃꯁꯤꯅ ꯈꯨꯝꯃꯦ, "ꯏꯟꯗꯤꯌꯥꯗ ꯏꯍꯥꯟ ꯍꯥꯟꯅ ꯗ꯭ꯔꯣꯟꯗꯒꯤ ꯕꯣꯝ ꯊꯥꯗꯗꯨꯅ ꯃꯤꯆꯝ ꯍꯥꯠꯄ ꯉꯝꯕꯒꯤꯅ"꯫ ꯍꯧꯖꯤꯛ ꯗ꯭ꯔꯣꯟꯒꯤ ꯏꯁꯨꯁꯤꯗꯅꯤ ꯑꯩꯈꯣꯏ ꯁꯤꯒꯤ ꯀꯥꯔꯇꯨꯅꯤꯁꯁꯤꯁꯨ ꯑꯩꯈꯣꯏꯒꯤ ꯗ꯭ꯔꯣꯟꯒꯤ ꯏꯁꯨꯁꯤꯗ ꯈꯨꯠ ꯊꯥꯔꯛꯑꯦ꯫ ꯗ꯭ꯔꯣꯟꯁꯤ ꯍꯥꯏꯕꯗꯤ ꯏꯟꯇꯔꯅꯦꯁꯅꯦꯜꯒꯤ ꯂꯣꯗꯁꯨ ꯌꯥꯗꯕ ꯄꯣꯠꯅꯤ꯫ ꯑꯗꯨꯅ ꯏꯚꯟ ꯀꯟꯇ꯭ꯔꯤ ꯑꯃ ꯀꯟꯇ꯭ꯔꯤ ꯑꯃ ꯇꯧꯅꯕꯗ ꯌꯨꯀ꯭ꯔꯦꯟꯗ ꯇꯧꯕꯐꯥꯎꯗ ꯑꯩꯈꯣꯏ ꯗ꯭ꯔꯣꯟꯁꯦ ꯁꯤꯖꯤꯟꯅꯗ꯭ꯔꯤꯕꯅꯦ ꯑꯃꯦꯔꯤꯀꯥ꯫ ꯑꯗꯨꯒ ꯁ꯭ꯋꯥꯏꯁꯤꯗ ꯌꯨꯀ꯭ꯔꯦꯟꯒ ꯔꯁꯤꯌꯥꯒ ꯇꯧꯕ ꯁ꯭ꯋꯥꯏꯁꯤꯗ, ꯑꯗꯨꯒ ꯃ꯭ꯌꯥꯟꯃꯥꯔꯗꯒꯤ ꯂꯥꯛꯄ ꯂꯥꯜꯍꯧꯕ ꯃꯌꯥꯝ ꯑꯃ ꯇꯧꯔꯀꯥꯟꯗ ꯍꯧꯖꯤꯛ ꯀꯅꯥꯅ ꯐꯟꯗꯤꯡ ꯇꯧꯏ, ꯀꯔꯤ ꯇꯧꯔꯤ ꯍꯧꯖꯤꯛ ꯀꯟꯅ ꯊꯤꯅꯔꯤ꯫ ꯆꯩꯅꯥꯒꯤ ꯈꯨꯠ ꯌꯥꯎꯏ ꯍꯥꯏꯔꯤ, ꯑꯃꯦꯔꯤꯀꯥꯒꯤꯁꯨ ꯈꯨꯠ ꯌꯥꯎꯏ ꯍꯥꯏꯔꯤ, ꯃꯌꯥꯝ ꯑꯃ ꯄ꯭ꯔꯨꯐ ꯏꯚꯤꯗꯦꯟꯁꯇꯤ ꯐꯪꯗ꯭ꯔꯤ, ꯁ꯭ꯄꯦꯀꯨꯂꯦꯁꯟ ꯉꯥꯛꯇꯅꯤ꯫ ꯑꯗꯨꯅ ꯑꯗꯨ ꯏꯚꯤꯗꯦꯟꯁ ꯐꯪꯉꯀꯥꯟꯗ ꯑꯗꯨꯅ ꯍꯦꯟꯅ ꯇꯧꯒꯗꯕ, ꯏꯟꯇꯔꯅꯦꯁꯅꯦꯜ ꯂꯣꯅ ꯀꯔꯤ ꯇꯧꯕ ꯌꯥꯏ ꯍꯥꯏꯕ ꯃꯌꯥꯝꯁꯤ ꯌꯥꯝꯅ ꯇꯧꯕ ꯌꯥꯕ, ꯈꯟꯅꯕ ꯌꯥꯕ ꯃꯇꯝꯅꯤ꯫ ꯑꯗꯅꯤ ꯃꯣꯏ ꯑꯍꯟꯁꯤꯡꯁꯤꯅ ꯈꯟꯅꯔꯀꯥꯟꯗ ꯀꯔꯤ ꯄ꯭ꯔꯥꯏꯖꯅꯣ ꯀꯨꯀꯤꯗ ꯄꯤꯗꯣꯏꯗꯤꯅ, ꯀꯨꯀꯤꯗ ꯄ꯭ꯔꯥꯏꯖ ꯑꯃ ꯄꯤꯅꯦꯅ ꯍꯥꯏꯕꯅꯦ꯫ ꯑꯗꯩꯗ ꯃꯥꯅ ꯏꯟꯗꯤꯌꯥꯗ ꯏꯍꯥꯟ ꯍꯥꯟꯅ ꯗ꯭ꯔꯣꯟꯗꯒꯤ ꯕꯣꯝ ꯊꯥꯗꯨꯅ ꯃꯤꯆꯝ ꯍꯥꯠꯄ ꯉꯝꯕꯒꯤꯅ꯫ ꯑꯗꯨꯅ ꯁ꯭ꯋꯥꯏꯁꯤꯗꯅꯤ ꯇꯝꯕ ꯉꯝꯄꯣꯟꯇꯦ꯫ ꯏꯝꯐꯥꯜ ꯃꯌꯣꯟꯗꯒ ꯇꯧꯔꯒ ꯊꯥꯗꯔꯛꯑꯒꯗꯤ ꯌꯥꯝ ꯐꯖꯗꯣꯏꯕꯅꯤ꯫ ꯏꯟꯇꯔꯅꯦꯁꯅꯦꯜꯗ ꯃꯤ ꯁꯤꯕ ꯃꯌꯥꯝ ꯑꯃ ꯌꯥꯎꯔꯛꯑꯀꯥꯟꯗ, ꯑꯩꯈꯣꯏ ꯃꯤ ꯀꯨꯡꯅ ꯂꯩꯇꯕ ꯖꯒꯥ ꯑꯣꯏꯕꯒꯤ ꯌꯥꯝꯅ ꯁꯤꯍꯧꯗꯦ꯫ ꯑꯗꯨ ꯃꯤ ꯀꯨꯡꯅ ꯇꯥꯕ ꯖꯒꯥꯗ ꯇꯧꯔꯛꯑꯒꯗꯤ ꯀꯔꯤ ꯑꯣꯏꯒꯗꯒꯦ ꯁꯤ ꯌꯥꯝꯅ ꯈꯟꯕ ꯃꯊꯧ ꯇꯥꯏ꯫ ꯁ꯭ꯋꯥꯏꯗ ꯀꯔꯤꯝ ꯇꯧꯕ ꯉꯝꯗꯕ, ꯂꯩꯔꯤꯕ ꯄꯣꯠꯇꯨ, ꯂꯩꯔꯤꯕ ꯁꯦꯀ꯭ꯌꯨꯔꯤꯇꯤ ꯐꯣꯔꯁ ꯁꯦꯟꯇ꯭ꯔꯦꯜꯒꯤ ꯃꯌꯥꯝ ꯑꯃ ꯂꯩꯔꯤ, ꯀꯗꯥꯏꯗꯅꯣ ꯗ꯭ꯔꯣꯟ ꯄꯥꯏꯔꯤꯗꯣ ꯆꯪꯁꯤꯜꯂꯒ ꯀꯔꯤ ꯑꯣꯄꯔꯦꯁꯟ, ꯁꯣꯝ ꯅꯥꯀꯟꯗ ꯗ꯭ꯔꯣꯟ ꯊꯥꯗꯔꯒ ꯇꯝꯄꯥꯛꯇ ꯀꯣꯝꯕꯤꯡ ꯑꯣꯄꯔꯦꯁꯟ ꯇꯧꯕ, ꯑꯁꯣꯝ ꯅꯥꯀꯟꯗ ꯐꯥꯔꯦꯒꯅ ꯑꯩꯈꯣꯏꯒꯤ ꯗꯕꯜ ꯕꯦꯔꯦꯜꯒꯨꯝꯕ ꯆꯠꯇꯕ, ꯁꯣꯝ ꯅꯥꯀꯟꯗꯅ ꯁꯣꯁꯤꯌꯦꯜ ꯃꯤꯗꯤꯌꯥꯗ ꯎꯠꯂꯛꯏ ꯃꯌꯥꯝꯗꯨꯅ ꯑꯐ ꯑꯐꯕ ꯑꯇꯥꯡꯕ ꯑꯣꯏꯕ ꯃꯣꯏꯅ ꯐꯥꯒꯠꯂꯤꯗꯨꯅ ꯀꯣꯛꯐꯥꯏ ꯀꯥꯕꯒꯨꯝꯕ, ꯑꯩꯈꯣꯏꯒꯤ ꯖꯪ ꯍꯥꯏꯒꯠꯂꯛꯄꯒꯨꯝꯕ, ꯁꯨꯝꯕ ꯅꯣꯡꯃꯩ ꯄꯨꯊꯣꯛꯑꯒ, ꯄꯥꯏꯞꯀꯤ ꯄꯣꯝꯄꯤ ꯍꯥꯏꯕ꯭ꯔꯥ, ꯑꯗꯨ ꯈꯔ ꯄꯨꯊꯣꯛꯑꯒ ꯇꯧꯔꯒ ꯑꯣꯄꯔꯦꯁꯟ ꯆꯠꯊꯔꯦ ꯍꯥꯏꯕꯗꯨꯗꯤ ꯑꯣꯏꯔꯣꯏ꯫ ꯌꯥꯝ ꯁꯥꯊꯤꯅ ꯃꯁꯤ ꯑꯆꯧꯕ ꯏꯁꯨ, ꯏꯟꯇꯔꯅꯦꯁꯅꯦꯜꯒꯤ ꯏꯁꯨ ꯑꯃꯅꯤ꯫ ꯑꯗꯨꯅ ꯁ꯭ꯋꯥꯏꯁꯤꯗꯤ ꯌꯥꯝ ꯅꯩꯅꯕ ꯃꯊꯧ ꯇꯥꯏ ꯍꯥꯏꯗꯅ ꯀꯥꯔꯇꯨꯅꯤꯁꯁꯤꯡꯁꯤꯁꯨ ꯁ꯭ꯋꯥꯏꯁꯤꯗ ꯂꯧꯈꯨꯠ ꯊꯥꯔꯛꯄꯅꯦ꯫ ꯑꯗꯨꯅ ꯀꯨꯀꯤꯗ ꯄꯤꯗꯣꯏꯕ ꯄ꯭ꯔꯥꯏꯖꯁꯤ ꯀꯩꯅꯣ ꯍꯥꯏ ꯀꯥꯟꯗ, ꯏꯟꯗꯤꯌꯥꯗ ꯏꯍꯥꯟ ꯍꯥꯟꯅ ꯗ꯭ꯔꯣꯟꯗꯒꯤ ꯕꯣꯝ ꯊꯥꯗꯗꯨꯅ ꯃꯤꯆꯝ ꯍꯥꯠꯄ ꯉꯝꯕꯒꯤꯅ꯫ ꯃꯁꯤ ꯂꯦꯝꯅ ꯊꯥꯔꯣꯏ ꯍꯥꯏꯕ ꯋꯥꯗꯨꯅ ꯌꯥꯔꯣꯏ, ꯊꯕꯛ ꯑꯣꯏꯅ ꯎꯠꯊꯣꯛꯄꯁꯤꯅꯤ ꯄ꯭ꯔꯖꯥꯅ ꯄꯥꯝꯃꯤꯁꯤ ꯍꯥꯏꯕ ꯋꯥꯐꯝꯗꯨꯅꯤ ꯊꯝꯃꯛꯏꯕ ꯀꯥꯔꯇꯨꯅꯤꯁꯁꯤꯗ ꯊꯝꯃꯛꯏꯁꯦ꯫ ꯃꯊꯪꯗ ꯂꯩꯔꯤꯁꯤꯅ ꯑꯩꯈꯣꯏ ꯄꯣꯛꯅꯐꯝꯒꯤ ꯕꯥꯂꯣꯍꯦ ꯍꯥꯏꯗꯨꯅꯤ꯫ ꯕꯥꯂꯣꯍꯦꯁꯤꯗ ꯃꯣꯏ ꯃꯌꯥꯝ, ꯑꯍꯟ ꯃꯌꯥꯝꯁꯦ ꯋꯥꯔꯤ ꯁꯥꯟꯅꯔꯦ꯫ ꯍꯧꯖꯤꯛ ꯏꯁꯨꯁꯦ, ꯍꯧꯖꯤꯛ ꯂꯩꯔꯤꯕ ꯏꯁꯨꯁꯤ ꯀꯣꯝꯕꯤꯡ ꯑꯣꯄꯔꯦꯁꯟꯒꯤ, ꯗ꯭ꯔꯣꯟꯒꯤ, ꯁꯤ ꯉꯥꯛꯇꯅꯤ꯫ ꯁꯤꯗ ꯑꯍꯟꯁꯤꯅ ꯍꯥꯏꯔꯦ ꯅꯍꯥꯁꯤꯡꯗ, ꯇꯝꯄꯥꯛꯇ ꯀꯣꯝꯕꯤꯡ ꯇꯧꯔꯤꯕ, ꯐꯥꯔꯤꯕꯁꯤ ꯀꯅꯥꯅ ꯌꯦꯡꯁꯤꯜꯂꯣ ꯍꯥꯏꯔꯛꯈꯤꯕ? ꯑꯗꯨꯒ ꯆꯤꯡꯗꯒꯤ ꯗ꯭ꯔꯣꯟ ꯕꯣꯝ ꯄꯪꯀꯥꯞꯇ ꯀꯥꯞꯁꯤꯜꯂꯛꯂꯤꯕꯁꯤꯅ ꯀꯅꯥꯅ ꯄꯥꯟꯅꯔꯒꯦ ꯍꯥꯏꯔꯛꯈꯤ? ꯚꯥꯞ ꯇꯥꯔꯣꯅ꯫ ꯌꯥꯝꯅꯅꯤ, ꯉꯁꯤꯗꯒꯤ ꯊꯥ 4-5 ꯃꯃꯥꯡꯗꯅꯤ ꯆꯤꯐ ꯃꯤꯅꯤꯁꯇꯔꯅ ꯂꯥꯛꯑꯒ ꯗꯦꯜꯂꯤꯗꯒꯤ ꯍꯣꯝ ꯃꯤꯅꯤꯁꯇꯔ ꯎꯅꯔꯒ ꯐꯣꯡꯗꯣꯛꯈꯤꯕ ꯋꯥꯐꯝꯗꯨꯅꯤ꯫ ꯆꯤꯡꯅ ꯑꯩꯈꯣꯏꯒꯤ ꯑꯃꯤꯠ ꯁꯥꯍꯅ ꯄꯥꯟꯅꯔꯒꯦ, ꯇꯝꯄꯥꯛꯅ ꯑꯩꯅ ꯄꯥꯟꯅꯔꯣ ꯍꯥꯏꯌꯦꯅ ꯐꯣꯡꯗꯣꯛꯈꯤꯕ ꯋꯥꯐꯝꯗꯨ ꯍꯥꯏ ꯍꯥꯏꯗꯦ, ꯃꯗꯨ ꯂꯥꯟꯅ ꯀꯣꯠ ꯇꯧꯕꯅꯤ ꯀꯥꯏꯅ ꯍꯥꯏꯅꯈꯤꯕ ꯂꯩꯕꯅꯤ꯫ ꯑꯗꯨ ꯑꯣꯏꯇꯥꯔꯁꯨ ꯃꯗꯨ ꯆꯦꯟꯕ ꯌꯥꯗꯕ ꯄꯣꯠꯅꯤ꯫ ꯑꯗꯨꯝ ꯚꯤꯗꯤꯑꯣ ꯐꯨꯇꯦꯖ ꯂꯣꯏꯅ ꯂꯩꯕꯅꯤ꯫ ꯀꯔꯤ ꯍꯥꯏꯈꯤꯒꯦ ꯑꯗꯣ? ꯑꯗꯨꯅ ꯁ꯭ꯋꯥꯏꯁꯤꯗꯅꯤ꯫ ꯑꯗꯨꯅ ꯁ꯭ꯋꯥꯏꯁꯤꯗ ꯅꯤꯡꯁꯤꯡꯉꯣ, ꯇꯝꯄꯥꯛꯇ ꯀꯣꯝꯕꯤꯡ ꯇꯧꯔꯤꯕ, ꯐꯥꯔꯤꯕꯁꯤ ꯀꯅꯥꯅ ꯌꯦꯡꯁꯤꯜꯂꯦ ꯍꯥꯏꯔꯛꯈꯤꯕ, ꯑꯗꯨꯒ ꯆꯤꯡꯗꯒꯤ ꯗ꯭ꯔꯣꯟ ꯕꯣꯝ ꯄꯪꯀꯥꯞꯇ ꯀꯥꯞꯁꯤꯜꯂꯛꯏꯁꯤꯅ ꯀꯅꯥꯅ ꯄꯥꯟꯅꯔꯒꯦ ꯍꯥꯏꯔꯛꯈꯤ, ꯚꯥꯞ ꯇꯥꯔꯣ ꯍꯥꯏꯗꯅ ꯉꯁꯥꯏꯒꯤ ꯀꯥꯔꯇꯨꯅꯤꯁꯁꯤꯅ ꯌꯥꯝ ꯐꯖꯅ ꯃꯦꯁꯦꯖ ꯑꯃꯁꯨ ꯄꯤꯔꯒ ꯊꯝꯃꯛꯄ ꯑꯗꯨꯝꯕ ꯌꯥꯝ ꯐꯖꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯍꯨꯌꯦꯟ ꯂꯥꯟꯄꯥꯎꯒꯤ "ꯑꯁ ꯂꯣꯏꯔꯦ" ꯍꯥꯏꯕꯗꯨꯅꯤ꯫ ꯂꯣꯏꯔꯦ ꯁꯤꯗ ꯁꯤꯁꯨ ꯋꯥꯍꯟꯊꯣꯛ ꯂꯩꯕ ꯄꯣꯠꯅꯤ꯫ ꯌꯥꯝꯅ ꯀꯔꯣꯔꯄꯇꯤꯅꯤ, ꯄꯩꯁꯥ ꯄꯥꯏꯕ, ꯅꯥꯔꯛꯑꯕꯅꯤ꯫ ꯃꯤꯑꯣꯏꯕꯒꯤ ꯄꯨꯟꯁꯤꯁꯤ ꯄꯣꯛꯑꯕꯗꯤ ꯁꯤꯕ ꯇꯥꯕꯅꯤ, ꯑꯗꯨꯕꯨ ꯍꯣꯏ, ꯁꯤꯕ ꯍꯥꯏꯁꯦ ꯅꯝꯕꯣ ꯄꯣꯔꯒ ꯂꯩꯔꯤꯅꯤ꯫ ꯀꯔꯤ ꯃꯤꯀꯨꯞꯇ, ꯃꯊꯪꯒꯤ ꯃꯤꯀꯨꯞꯇ ꯀꯔꯤ ꯇꯧꯒꯗꯒꯦꯁꯦ ꯈꯪꯕ ꯉꯝꯗꯕ ꯑꯗꯨꯒꯨꯝꯕ ꯃꯤꯀꯨꯞ ꯑꯃꯗ ꯂꯩꯔꯤꯅꯤ꯫ ꯑꯗꯩꯗ ꯃꯥꯁꯦ ꯅꯥꯔꯒ ꯂꯩꯕꯅꯤ꯫ ꯑꯗꯩꯗ ꯃꯥꯏ ꯅꯨꯄꯤꯁꯤꯅ ꯁꯦꯕꯥ ꯇꯧꯔꯦ꯫ ꯑꯗ ꯀꯔꯤ ꯍꯥꯏꯔꯛꯀꯦꯗ, "ꯁꯦꯜ ꯄꯥꯏꯕ, ꯃꯤ ꯎꯁꯤꯠꯇꯕ ꯑꯩꯁꯨ ꯃꯇꯝꯅ ꯂꯥꯛꯇꯨꯅ ꯁꯤꯗꯧꯔꯦꯅ꯫ ꯍꯧꯖꯤꯛ ꯄꯩꯁꯥ ꯄꯥꯏꯔꯤꯕ ꯀꯔꯣꯔꯄꯇꯤ, ꯆꯤꯐ ꯃꯤꯅꯤꯁꯇꯔ ꯑꯣꯏꯒꯦꯔꯥ, ꯕꯤꯖꯤꯅꯦꯁ ꯇꯥꯏꯀꯨꯟ ꯑꯣꯏꯒꯦꯔꯥ, ꯑꯃ ꯑꯣꯏꯒꯦꯔꯥ, ꯁꯤꯕꯗ ꯀꯩꯝꯇ ꯄꯨꯕ ꯌꯥꯔꯣꯏ꯫ ꯑꯗꯨꯝ ꯑꯩ ꯐꯤ ꯊꯣꯡꯗꯅ ꯂꯥꯛꯄꯅꯤ, ꯑꯗꯨꯝ ꯐꯤ ꯊꯣꯡꯗꯅ ꯑꯗꯨꯝ ꯆꯠꯈꯤꯗꯣꯏꯅꯤ꯫ ꯃꯥꯏ ꯃꯥꯏ ꯆꯠꯅꯕꯤ ꯃꯇꯨꯡ ꯏꯟꯅ ꯍꯥꯏꯗꯨꯅꯤ꯫ ꯈꯔꯅ ꯐꯨꯝꯕ, ꯈꯔꯅ ꯃꯩ ꯊꯥꯕ꯫ ꯑꯗꯨꯅꯤ ꯑꯩꯈꯣꯏ ꯍꯥꯏꯅꯕꯗꯣ, ꯁꯤꯡ ꯃꯣꯟ ꯇꯔꯦꯠ, ꯇꯌꯥꯔ ꯑꯅꯤ ꯀꯥꯏꯅ ꯍꯥꯏꯅꯕ ꯄꯣꯠꯇꯣ ꯂꯩꯕꯅꯤ꯫ ꯑꯗꯨꯅ ꯁ꯭ꯋꯥꯏꯁꯤꯗꯅꯤ ꯃꯥꯁꯦ ꯃꯤꯁꯨ ꯎꯁꯤꯠꯇꯕ, ꯌꯥꯝꯅ ꯄꯩꯁꯥꯁꯨ ꯌꯥꯝ ꯄꯥꯏꯕ ꯑꯣꯏꯕ, ꯄꯩꯁꯥ ꯄꯥꯏꯔꯤꯉꯩ ꯃꯇꯝꯗ ꯌꯥꯝꯅ ꯃꯀꯟ ꯊꯤ ꯊꯣꯛꯄ, ꯑꯗꯒꯤ ꯌꯥꯝꯅ ꯑꯩꯈꯣꯏꯒꯤ ꯍꯥꯏꯇꯥꯔꯦ, ꯃꯤ ꯎꯁꯤꯠꯇꯕ, ꯑꯗꯨꯝꯕ ꯑꯩꯈꯣꯏꯒꯤ ꯃꯉꯛ ꯀꯟꯕ ꯍꯥꯏꯇꯥꯔꯦ, ꯑꯗꯨꯝꯕ ꯊꯑꯣꯏ ꯋꯥꯑꯣꯏꯗꯕ ꯃꯤꯗꯣ꯫ ꯑꯗꯨꯅ ꯁꯤꯕ ꯍꯥꯏꯁꯤꯗꯤ, ꯑꯩ ꯆꯤꯐ ꯃꯤꯅꯤꯁꯇꯔꯅꯤ, ꯑꯩ ꯄ꯭ꯔꯥꯏꯝ ꯃꯤꯅꯤꯁꯇꯔꯅꯤ, ꯑꯩ ꯁꯤꯈꯤꯔꯣꯏ ꯀꯥꯏ ꯌꯥꯄꯣꯟꯇꯦ꯫ ꯑꯦꯅꯤ ꯑꯦꯛꯁꯤꯗꯦꯟ ꯑꯃ ꯑꯣꯏꯒꯦꯔꯥ, ꯃꯪꯂꯥꯡꯅꯕ ꯑꯣꯏꯒꯦꯔꯥ, ꯑꯃ ꯑꯦꯅꯤ ꯃꯣꯃꯦꯟꯗ ꯑꯗꯨꯝ ꯁꯤꯕ ꯍꯥꯏꯁꯤꯗꯤ ꯑꯩꯈꯣꯏ ꯑꯗꯨꯝ ꯅꯝꯕꯣ ꯄꯣꯔ ꯆꯠ ꯂꯩꯅꯦꯕ ꯑꯩꯈꯣꯏꯁꯦ, ꯑꯦꯅꯤ ꯃꯣꯃꯦꯟ ꯊꯣꯛꯄ ꯌꯥꯕ꯫ ꯑꯗꯅꯤ, ꯑꯗꯨꯅ ꯁꯤꯗ꯭ꯔꯤꯉꯩ ꯄꯨꯟꯁꯤꯗ ꯃꯌꯥꯝꯁꯦ ꯅꯨꯡꯁꯤ ꯆꯥꯟꯅꯅ ꯂꯩꯃꯤꯟꯅꯁꯤ ꯀꯥꯏ ꯍꯥꯏꯔꯤꯗꯣ꯫ ꯑꯗ ꯃꯃꯥꯏ ꯅꯨꯄꯤꯁꯤꯅ ꯈꯨꯝꯃꯦ, "ꯑꯗꯨꯅ ꯃꯤꯄꯨꯝ ꯈꯨꯗꯤꯡ ꯅꯨꯡꯁꯤꯕ ꯇꯥꯏ" ꯍꯥꯏꯗꯅ꯫ ꯌꯥꯝꯅ, ꯀꯩ ꯍꯥꯏꯇꯥꯔꯦ, ꯑꯆꯧꯕ ꯃꯦꯁꯦꯖ ꯑꯃꯅꯤ ꯁꯤꯁꯨ꯫ ꯁꯦꯟ ꯂꯥꯛ ꯀꯔꯣꯔꯄꯇꯤ ꯄꯥꯏꯔꯁꯨ ꯁꯤꯕꯗ ꯀꯔꯤꯝ ꯇꯧꯔꯦ꯫ ꯃꯇꯦꯡ ꯄꯥꯡꯕ ꯌꯥꯕ ꯖꯒꯥꯗꯨꯗꯤ ꯄꯥꯡꯕꯤꯕ, ꯂꯥꯏꯔꯕ, ꯂꯥꯏꯔꯤꯛ ꯂꯥꯏꯁꯨ ꯍꯩꯕ, ꯇꯝꯕꯗꯤ ꯉꯝꯗꯕ ꯑꯗꯨꯒꯨꯝꯕ ꯃꯌꯥꯝ ꯑꯃ, ꯑꯗꯨꯒ ꯂꯥꯏꯔꯤꯛ ꯂꯥꯏꯁꯨ ꯍꯩꯕ, ꯌꯥꯝꯅ ꯀꯟꯅ ꯅꯥꯗꯅ ꯑꯅꯥꯕꯗꯨꯗꯤ ꯂꯥꯌꯦꯡꯉꯒ ꯐꯒꯗꯕ, ꯑꯗꯨ ꯃꯌꯥꯝꯗꯨꯗ ꯃꯇꯦꯡ ꯄꯥꯡꯕꯤꯗꯅ ꯀꯔꯤ ꯇꯧꯒꯗꯒꯦ ꯍꯥꯏꯕ ꯃꯌꯥꯝꯁꯤꯅ ꯇꯣꯉꯥꯟ ꯇꯣꯉꯥꯟꯕ ꯍꯣꯏ ꯊꯣꯛꯂꯛꯇꯕ ꯅꯠꯇꯦ꯫ ꯇ꯭ꯔꯁ ꯁꯦꯝꯗꯅ ꯀꯔꯤ ꯇꯧꯗꯅ ꯃꯌꯥꯝ ꯑꯃ ꯃꯅꯤꯄꯨꯔꯒꯤ ꯕꯤꯖꯤꯅꯦꯁ ꯇꯥꯏꯀꯨꯟ ꯃꯌꯥꯝ ꯊꯣꯛꯂꯛꯇꯅ ꯃꯌꯥꯝꯒꯤ ꯃꯇꯦꯡ ꯄꯥꯡꯕꯒꯤ ꯊꯕꯛ ꯇꯧꯔꯤ꯫ ꯑꯗꯨꯅꯤ ꯁ꯭ꯋꯥꯏꯁꯤꯗ ꯑꯃꯒ ꯑꯃꯒ ꯃꯇꯦꯡ ꯄꯥꯡꯅꯕꯗꯨꯅꯤ꯫ ꯍꯣꯏ, ꯂꯥꯏꯔꯕ ꯑꯃꯕꯨ ꯏꯅꯥꯛ ꯈꯨꯟꯕ 100ꯅ ꯁꯧꯒꯠꯄ ꯉꯝꯗꯦ ꯍꯥꯏꯅꯕꯁꯨ ꯂꯩ꯫ ꯇꯧꯕꯇꯕꯨ ꯃꯥꯒꯤꯗꯨ ꯗꯔꯀꯥꯔ ꯑꯣꯏꯕ꯭ꯔꯥ, ꯀꯔꯤ ꯗꯔꯀꯥꯔ ꯑꯣꯏꯒꯦ, ꯍꯥꯏꯕꯗꯨ ꯇꯧꯔꯀꯥꯟꯗ ꯃꯇꯦꯡ ꯄꯥꯡꯕꯤꯕꯗꯨꯅꯤ꯫ ꯑꯗꯨꯅ ꯁ꯭ꯋꯥꯏꯁꯤꯗ ꯁꯤꯕ ꯍꯥꯏꯁꯤ ꯇꯝꯕ ꯉꯝꯗꯦ꯫ ꯑꯗꯨꯅ ꯄꯩꯁꯥ ꯄꯥꯏꯗꯅ ꯃꯇꯝ ꯑꯃꯗ ꯁꯤꯗ BMW ꯊꯧꯗꯨꯅ, ꯄ꯭ꯔꯥꯏꯚꯦꯠ ꯖꯦꯠ ꯂꯩꯗꯅ ꯑꯃ ꯇꯧꯔꯛꯑꯒꯁꯨ ꯅꯥꯔꯛꯄꯗ ꯑꯗꯨꯝ ꯆꯠꯄꯅꯤ ꯃꯤꯑꯣꯏꯕꯁꯦ꯫ ꯑꯗꯨꯅ ꯍꯦꯜꯊ is wealth ꯍꯥꯏꯅꯔꯤꯕꯅꯤ꯫ ꯑꯗꯨꯅ ꯁ꯭ꯋꯥꯏꯁꯤꯗꯅꯤ ꯂꯟ ꯊꯨꯝ ꯄꯥꯏꯔꯦꯅ ꯄꯪꯃꯨꯛꯇ ꯃꯨꯛꯄ ꯑꯗꯨꯁꯨ ꯀꯥꯟꯅꯗꯦ꯫ ꯂꯩꯔꯤꯕ ꯃꯤꯅꯤꯁꯇꯔ ꯑꯣꯏꯔꯤꯕ, MLA ꯑꯣꯏꯔꯤꯕ, ꯁꯤ ꯄꯤꯕꯥꯐꯝ ꯅꯠꯇꯦ꯫ ꯆꯍꯤ 5ꯅꯤ꯫ ꯆꯍꯤ 5ꯗꯨꯗ ꯚꯣꯠ ꯀꯥꯗ꯭ꯔ ꯂꯣꯏꯔꯦ, ꯑꯗꯨꯝ ꯆꯞ ꯃꯥꯟꯅꯩ ꯃꯤꯆꯝ ꯑꯃꯒ꯫ ꯑꯗꯨꯅ ꯚꯣꯠ ꯀꯥꯔꯛꯇꯕꯒꯤ ꯑꯋꯥꯕ ꯊꯦꯡꯅꯕ ꯃꯌꯥꯝ ꯑꯃ, MLA ꯃꯌꯥꯝ ꯑꯃ ꯊꯦꯡꯅꯈ꯭ꯔꯦ ꯋꯥꯔꯤ ꯁꯥꯟꯅꯕꯗ꯫ ꯚꯣꯠ ꯀꯥꯗꯕꯒꯤ ꯑꯋꯥꯕ, ꯆꯦꯡ ꯋꯥꯅꯤꯡꯉꯥꯏ, ꯆꯦꯡ ꯆꯥꯅꯤꯡꯉꯥꯏ ꯂꯩꯇꯗꯅ ꯃꯀꯣꯛꯇ ꯀꯣꯏ ꯏꯁꯤꯜꯂꯒ ꯆꯦꯡ ꯋꯥꯟꯕ ꯆꯠꯄꯒꯤ ꯋꯥꯔꯤ ꯃꯌꯥꯝ ꯑꯃ ꯂꯤꯔꯝꯕ ꯑꯗꯨꯝ ꯊꯦꯡꯅꯩ꯫ ꯑꯗꯨꯅ ꯁ꯭ꯋꯥꯏꯁꯤꯗꯅꯤ ꯅꯨꯡꯁꯤ ꯆꯥꯟꯅꯅ ꯑꯃꯒ ꯑꯃꯒꯤ ꯃꯇꯦꯡ ꯄꯥꯡꯅꯔꯒ ꯂꯩꯃꯤꯟꯅꯕ ꯃꯊꯧ ꯇꯥꯏ ꯍꯥꯏꯕꯒꯤ ꯑꯗꯨꯝꯕ ꯃꯦꯁꯦꯖ ꯑꯃ ꯄꯤꯕ ꯀꯥꯔꯇꯨꯟꯅꯤꯅ ꯊꯝꯖꯒꯦ꯫ ꯃꯊꯪꯗ ꯂꯩꯔꯤꯁꯤꯅ ꯑꯩꯈꯣꯏ ꯏꯆꯦꯜ ꯑꯦꯛꯁꯄ꯭ꯔꯦꯁꯀꯤ ꯅꯩꯔꯦ ꯍꯥꯏꯕꯁꯤꯅꯤ꯫ ꯌꯦꯡꯕꯤꯌꯨ ꯀꯅꯥ ꯀꯅꯥ ꯃꯥꯟꯒꯦꯅ꯫ ꯑꯗꯨꯝ ꯃꯥꯟꯕ ꯌꯥꯎꯔꯝꯃꯅꯤ꯫ ꯑꯗꯨ ꯌꯥꯝ ꯐꯖꯅ ꯌꯦꯛꯑꯦ ꯀꯥꯔꯇꯨꯟꯁꯤꯁꯨ꯫ ꯑꯗꯨꯅ ꯑꯩꯈꯣꯏ ꯃꯥꯟꯕ ꯍꯥꯏꯁꯤꯅꯤ ꯍꯥꯏꯔꯨꯔꯒꯗꯤ ꯑꯩꯈꯣꯏ ꯗꯤꯐꯦꯃꯦꯁꯟ ꯇꯧꯅꯤ, ꯑꯗꯨ ꯇꯧꯅꯤ ꯀꯥꯏꯅ ꯇꯧꯔꯛꯀꯅꯤ꯫ ꯑꯗꯨꯅꯤ꯫ ꯑꯗ ꯑꯃꯁꯤꯅ ꯍꯪꯉꯤ, ꯃꯣꯏ ꯃꯁꯦꯟ ꯋꯥꯔꯤ ꯁꯥꯟꯅꯕꯅꯤ꯫ ꯗ꯭ꯔꯣꯟ ꯑꯦꯇꯦꯛ ꯑꯁꯤꯗ ꯋꯥꯐꯝ ꯑꯃꯠꯇ ꯊꯝꯗꯦ ꯍꯥꯏꯅ ꯃꯌꯥꯝꯅ ꯂꯥꯎꯅꯔꯤꯁꯤꯕꯨ ꯃꯣꯗꯤꯒꯤ ꯃꯇꯧ ꯇꯝꯂꯤꯕ꯭ꯔꯥꯅ ꯀꯅꯥꯗ ꯍꯪꯉꯤꯅꯣꯗꯨꯗꯤ ꯑꯗꯨꯝ ꯃꯌꯥꯝ ꯈꯪꯉꯦ, ꯄꯤꯛꯆꯔꯁꯨ ꯎꯔꯦ꯫ ꯑꯩꯅ ꯑꯃꯨꯛ ꯍꯦꯟꯅ ꯃꯗꯨ ꯑꯦꯂꯥꯕꯣꯔꯦꯠ ꯇꯧꯔꯔꯣꯏ, ꯃꯌꯥꯝ ꯈꯪꯉꯕꯅꯤꯅ꯫ ꯀꯅꯥ ꯃꯥꯟꯒꯦꯗꯣ ꯌꯦꯡꯕꯤꯔꯣ꯫ ꯑꯗꯨꯗ ꯃꯥꯅ ꯈꯨꯝꯃꯛꯄꯗꯨꯅꯤ, ꯗ꯭ꯔꯣꯟ ꯑꯦꯇꯦꯛ ꯇꯧꯔꯛꯂꯤꯕꯁꯤꯡ ꯀꯟꯅ ꯊꯤꯒꯠꯂꯤ, ꯐꯪꯕꯗ ꯂꯦꯝꯅ ꯊꯥꯔꯣꯏ ꯍꯥꯏꯔꯤꯗꯨꯗꯤꯅ꯫ ꯀꯅꯥꯅꯣ ꯂꯦꯝꯅ ꯊꯥꯔꯣꯏ ꯍꯥꯏꯕ ꯗꯥꯏꯂꯣꯛꯁꯤ? ꯂꯦꯝꯅ ꯊꯥꯔꯣꯏ is not a word ꯍꯥꯏꯗꯅ ꯍꯧꯖꯤꯛꯁꯨ ꯑꯗꯨꯝ ꯚꯥꯏꯔꯦꯜ ꯑꯣꯏꯔꯒ ꯂꯩꯕꯅꯤ꯫ ꯑꯃ ꯑꯃꯒꯤ ꯋꯥ ꯅꯠꯇꯦ, ꯑꯩꯈꯣꯏꯗꯤ ꯆꯞ ꯃꯥꯟꯅꯕ ꯁꯦ, ꯑꯃꯅꯕꯨ ꯆꯤꯐ ꯃꯤꯅꯤꯁꯇꯔ ꯑꯣꯏꯔꯣ, ꯑꯃꯅꯕꯨ ꯆꯤꯐ ꯃꯤꯅꯤꯁꯇꯔ ꯑꯣꯏꯔꯣ, ꯄꯥꯝꯕꯒꯤ ꯃꯊꯧꯗꯨꯗꯤ ꯂꯥꯜꯂꯗꯤ ꯂꯥꯜꯂꯦ, ꯆꯨꯝꯕꯗꯤ ꯆꯨꯝꯃꯦ ꯍꯥꯏꯕ ꯄꯣꯠꯇꯨꯅꯤ꯫ ꯃꯁꯤꯗ ꯁꯥꯎꯅꯅꯤꯡꯉꯥꯏ ꯑꯣꯏꯗꯕ ꯄꯣꯠꯅꯤ, ꯄ꯭ꯔꯨꯐ ꯂꯩꯔꯕ ꯄꯣꯠꯅꯤ꯫ ꯑꯗꯨꯅ ꯁ꯭ꯋꯥꯏꯁꯤꯗ ꯑꯩꯈꯣꯏ ꯐꯠꯅ ꯂꯥꯛ ꯑꯃ ꯂꯨꯅ ꯇꯤꯟꯅꯔꯦ, ꯑꯃ ꯇꯧꯅꯔꯦꯅ ꯋꯥꯔꯧꯅꯗꯕ ꯑꯗꯨꯒꯤ ꯄꯣꯠꯇꯨꯅꯤ꯫ ꯑꯗꯨꯅꯤ ꯁ꯭ꯋꯥꯏꯗ ꯍꯥꯏꯔꯤꯁꯦ, ꯗ꯭ꯔꯣꯟ ꯑꯦꯇꯦꯛ ꯑꯁꯤꯗ ꯋꯥꯐꯝ ꯑꯃꯠꯇ ꯊꯝꯗꯦ ꯍꯥꯏꯅ ꯃꯌꯥꯝꯅ ꯂꯥꯎꯅꯔꯤꯁꯤꯕꯨ ꯃꯣꯗꯤꯒꯤ ꯃꯇꯧ ꯇꯝꯂꯤꯕ꯭ꯔꯣ? ꯃꯣꯗꯤꯅ ꯆꯍꯤ ꯑꯃ ꯍꯦꯟꯅ ꯋꯥ ꯉꯥꯡꯈꯤꯗꯕꯗꯣ, ꯑꯗꯨꯒ ꯄꯥꯔꯂꯥꯃꯦꯟ ꯍꯧꯔꯝꯗꯥꯏꯗ ꯅꯨꯄꯤ ꯃꯆꯥ ꯑꯅꯤ ꯄꯦꯔꯦꯠ, ꯑꯩꯈꯣꯏ ꯅꯦꯀꯦꯠ ꯄꯦꯔꯦꯠ ꯇꯧꯈꯤꯕꯗꯨꯗꯤ ꯍꯦꯛꯇ ꯑꯩꯈꯣꯏ ꯄ꯭ꯔꯤꯊꯤꯕꯤꯒꯤ ꯄꯨꯝꯕꯗ ꯑꯩꯈꯣꯏ ꯁꯤ ꯏꯀꯥꯏ ꯐꯨꯔꯨꯞ ꯈꯨꯝꯍꯜꯂꯦ ꯀꯥꯏꯅ ꯇꯧꯈꯤꯕ ꯃꯌꯥꯝ ꯑꯃ, ꯁꯥꯊꯤ ꯁꯥꯊꯤꯕ ꯗꯦꯜꯂꯤꯗ ꯊꯣꯛꯈꯤꯕ ꯀꯦꯁ ꯃꯌꯥꯝ ꯑꯃ, ꯑꯆꯦꯟꯕ ꯕꯁꯇ ꯔꯦꯞ ꯇꯧꯗꯅ ꯇꯧꯈꯤꯕ ꯃꯌꯥꯝꯗꯨꯗꯤ ꯀꯔꯤꯝ ꯇꯧꯗꯕ꯭ꯔꯥ ꯍꯥꯏꯕ ꯋꯥꯍꯪ ꯃꯌꯥꯝ ꯑꯃ, ꯅꯤꯔꯚꯌꯥꯒꯤ ꯀꯦꯁ ꯃꯌꯥꯝ ꯑꯃ, ꯍꯟꯗꯛꯇꯤ RG Kar ꯀꯜꯀꯇꯥꯒꯤ ꯊꯣꯛꯏꯕ ꯃꯌꯥꯝ ꯑꯃ, ꯀꯣꯜꯀꯇꯥꯒꯤ ꯁꯤꯒꯨꯝꯕ ꯏꯁꯨꯁꯤꯗ ꯅꯠꯇꯕꯤꯗ ꯃꯅꯤꯄꯨꯔꯒꯤꯗ ꯀꯅꯥ ꯑꯃ ꯈꯨꯗꯣꯡꯆꯥꯕ ꯂꯧꯔꯕ꯭ꯔꯥ, ꯊꯤꯡꯉꯕ꯭ꯔꯥ, ꯀꯔꯤ ꯂꯩꯒꯦ? ꯖꯤꯑꯣ ꯄꯣꯂꯤꯇꯤꯛꯁꯁꯤ ꯀꯩꯅꯣ ꯇꯧꯔꯤꯁꯤ ꯑꯩꯈꯣꯏ ꯀꯂꯥꯗꯥꯟꯒꯤꯔ ꯀꯥꯏꯅ ꯃꯌꯥꯝꯁꯦ ꯍꯧꯖꯤꯛ ꯅꯩꯅꯔꯤꯕ ꯃꯇꯝꯅꯤ꯫ ꯅꯩꯔ ꯅꯩꯔꯒ ꯊꯣꯛꯑꯦꯗꯅ꯫ ꯑꯗꯨꯅꯤ ꯋꯥ ꯉꯥꯡꯒꯗꯕ ꯑꯗꯨꯃꯥꯏꯅ ꯑꯩꯈꯣꯏꯒꯤ ꯂꯨꯆꯤꯡ ꯄꯨꯔꯦꯜ ꯂꯩꯔꯤꯕ ꯂꯩꯉꯥꯛ ꯃꯄꯨꯁꯤꯁꯨ ꯉꯥꯡꯉꯔꯣꯏꯗ꯭ꯔꯥꯅ ꯍꯪꯉꯛꯄꯅꯤ꯫ ꯑꯗꯩꯗ ꯗ꯭ꯔꯣꯟ ꯑꯦꯇꯦꯛ ꯇꯧꯔꯛꯂꯤꯕꯁꯤꯡ ꯀꯟꯅ ꯊꯤꯒꯠꯂꯤ, ꯐꯪꯕꯗ ꯂꯦꯝꯅ ꯊꯥꯔꯣꯏ ꯍꯥꯏꯔꯤꯗꯨꯗꯤꯅ꯫ ꯂꯦꯝꯅ ꯊꯥꯔꯣꯏ ꯁꯤ ꯃꯌꯥꯝ ꯂꯣꯏꯅꯃꯛ ꯑꯉꯥꯡꯗꯒꯤ ꯅꯨꯄꯤꯗꯒꯤ ꯌꯥꯝꯅ ꯀꯩꯅꯣꯅꯤ, ꯀꯩ ꯍꯥꯏꯇꯥꯔꯦ, ꯄꯣꯄꯨꯂꯔ ꯑꯣꯏꯕ ꯗꯥꯏꯂꯣꯛ ꯑꯃ ꯑꯣꯏꯔꯦ꯫ ꯊꯥꯏꯅ ꯑꯩꯈꯣꯏꯒꯤ ꯁꯨꯃꯥꯡ ꯂꯤꯂꯥꯒꯤ ꯙꯞꯇꯤ ꯍꯥꯏꯕ ꯑꯗꯨꯃꯥꯏꯅ ꯑꯩꯈꯣꯏ ꯁꯤꯁꯨ ꯂꯦꯝꯅ ꯊꯥꯔꯣꯏ ꯍꯥꯏꯕꯁꯤ ꯌꯥꯝ ꯄꯣꯄꯨꯂꯔ ꯑꯣꯏꯕ ꯑꯃ ꯑꯣꯏꯔꯦ꯫ ꯑꯗꯨꯅꯤ ꯇꯧꯍꯟꯅꯤꯡꯕ, ꯊꯕꯛꯀ ꯇꯧꯍꯟꯅꯤꯡꯕ ꯃꯌꯥꯝꯗꯨꯅꯤ, ꯇꯧꯕ ꯌꯥꯗꯕ ꯃꯌꯥꯝꯁꯨ ꯂꯩꯔꯝꯕ ꯌꯥꯏ꯫ ꯇꯧꯕ ꯌꯥꯕꯗꯨꯗꯤ at the level, at the best levelꯗꯨꯗ ꯇꯧꯍꯟꯅꯤꯡꯕꯒꯤ ꯄ꯭ꯔꯖꯥꯒꯤ ꯑꯄꯥꯝꯕ ꯈꯣꯜꯂꯥꯎꯗꯨꯅꯤ ꯄꯨꯔꯛꯏꯕ ꯑꯗꯨꯝꯕ ꯉꯁꯤꯒꯤ ꯑꯩꯈꯣꯏꯒꯤ ꯅꯩꯔꯦ ꯍꯥꯏꯕ ꯀꯥꯔꯇꯨꯟꯁꯤꯗ ꯏꯆꯦꯜ ꯑꯦꯛꯁꯄ꯭ꯔꯦꯁꯀꯤꯗ ꯊꯝꯃꯛꯏꯁꯦ꯫ ꯃꯊꯪꯗ ꯂꯩꯔꯤꯁꯤꯅ ꯑꯩꯈꯣꯏ ꯅꯍꯥꯔꯣꯜ ꯊꯧꯗꯥꯡꯒꯤ ꯍꯋꯥꯗꯣ ꯂꯩꯔꯥꯡꯗꯣ ꯍꯥꯏꯗꯨꯅꯤ꯫ ꯍꯋꯥꯗꯣ ꯂꯩꯔꯥꯡꯗꯣ ꯁꯤꯗ ꯃꯥꯅ ꯉꯁꯥꯏꯒꯤ ꯍꯥꯏ ꯀꯥꯟꯗ ꯑꯍꯟꯁꯤꯅ ꯅꯍꯥꯁꯤꯗ ꯄꯤꯕ ꯑꯦꯗꯚꯥꯏꯁꯅꯤ꯫ ꯀꯔꯝꯕ ꯑꯦꯗꯚꯥꯏꯁꯅꯣ ꯍꯥꯏꯔꯀꯥꯟꯗ, "ꯁꯔꯀꯥꯔꯒꯤ ꯊꯕꯛ ꯇꯧ, ꯊꯕꯛ ꯌꯥꯝ ꯀꯣꯝꯕꯅꯤ ꯏꯕꯨꯡꯉꯣꯅ"꯫ ꯁꯔꯀꯥꯔꯒꯤ ꯊꯕꯛꯁꯤꯅꯤ ꯃꯔꯨ ꯑꯣꯏꯅ ꯆꯤꯟꯒꯗꯕꯗꯤ꯫ ꯑꯗꯨꯅ ꯑꯩꯈꯣꯏꯗꯤ ꯁꯔꯀꯥꯔꯒꯤ ꯊꯕꯛ ꯇꯧꯔꯗꯤ, ꯑꯦꯅꯤ ꯗꯤꯄꯥꯔꯠꯃꯦꯟꯗ ꯌꯦꯡꯕꯤꯔꯣ, ꯀꯣꯆꯤ ꯄꯨꯔꯒ ꯂꯥꯛꯄ, ꯑꯗꯒꯤ ꯁꯣꯏ ꯇꯧꯁꯜꯂꯝꯕ, ꯑꯗꯒꯤ ꯁꯦ ꯄꯣꯌꯦꯡ ꯄꯤꯕ ꯆꯠꯂꯨꯕ, ꯁꯣꯔꯥ ꯆꯠꯂꯨꯕ ꯃꯌꯥꯝꯁꯦ ꯂꯣꯏ ꯂꯩꯕꯅꯤ꯫ ꯕꯥꯏꯑꯣꯃꯦꯇ꯭ꯔꯤꯛꯁ ꯇꯧꯋꯦꯅ ꯀꯔꯤꯝ ꯀꯥꯟꯅ ꯄꯣꯟꯇꯦ꯫ ꯆꯠꯂꯨꯔꯅꯤ, ꯃꯥꯏ ꯑꯣꯐꯤꯁꯥꯔ ꯑꯆꯧꯕꯗꯣ ꯌꯥꯅꯒ ꯂꯣꯏꯔꯦ, "ꯁꯥꯔ, ꯑꯩ ꯆꯠꯂꯨꯈꯤꯒꯦ, ꯍꯣꯔꯦꯟ ꯍꯜꯂꯛꯑꯒ ꯑꯃꯨꯛ ꯇꯧꯔꯒ ꯅꯝꯕ ꯂꯣꯏꯔꯦ"꯫ ꯑꯗꯨꯅ ꯑꯩꯈꯣꯏꯅ ꯍꯦꯛ ꯍꯥꯏꯖꯗ ꯃꯄꯥꯟꯗꯒ ꯇꯧꯕꯁꯤꯗꯤ ꯃꯥꯒꯤ ꯑꯣꯐꯤꯁꯇꯣ ꯍꯦꯛ ꯆꯪꯒꯦ, ꯕꯤꯜꯗꯤꯡ ꯆꯪꯒꯦ ꯍꯥꯏ ꯇꯥꯔꯗꯤ ꯊꯣꯡꯗꯣ ꯍꯥꯡꯅꯕ ꯍꯣꯠꯅꯕꯗ ꯑꯩꯈꯣꯏ ꯃꯥꯏ ꯀꯥꯔꯠꯇꯨꯅ ꯁ꯭ꯋꯥꯏꯞ ꯇꯧꯔꯒ ꯆꯪꯕ, ꯊꯣꯛꯈ꯭ꯔꯦ ꯍꯥꯏꯁꯨ ꯁ꯭ꯋꯥꯏꯞ ꯇꯧꯕ꯫ ꯑꯗꯨꯅ ꯃꯥ ꯀꯔꯝ ꯀꯥꯟꯗ ꯆꯪꯉꯤ, ꯀꯔꯝ ꯀꯥꯟꯗ ꯊꯣꯛꯏ ꯍꯥꯏꯗꯨꯅ ꯍꯧꯖꯤꯛꯇꯤ ꯂꯩꯇꯦ, ꯑꯩꯈꯣꯏ ꯌꯥꯅꯔ ꯂꯣꯏꯔꯦ꯫ ꯊꯕꯛ ꯇꯧꯕꯅꯤ, ꯊꯕꯛ ꯇꯧꯅꯕꯒꯤꯗꯃꯛꯇꯅꯤ ꯇꯣꯂꯣꯞ ꯄꯤꯔꯤꯁꯦ꯫ ꯑꯗꯨꯅ ꯇꯣꯂꯣꯞꯇꯨꯒꯤ ꯃꯊꯛꯇꯨꯗ ꯑꯃꯨꯛ ꯆꯥꯗꯤꯡ ꯊꯤꯅꯕ ꯍꯥꯏꯅ, ꯑꯗꯩ ꯒꯨꯗꯁ ꯊꯤꯅꯕ ꯍꯥꯏꯅ ꯑꯗꯨ ꯍꯪꯅꯔꯤꯅꯤ꯫ ꯁꯔꯀꯥꯔꯒꯤ ꯊꯕꯛ ꯇꯧꯏ, ꯃꯥ ꯀꯥꯏ ꯇꯥꯒꯦ? ꯑꯗꯨꯗ ꯇꯥꯏ꯫ "ꯃꯥꯗꯤ ꯒꯨꯗꯁ ꯌꯥꯝ ꯐꯪꯕ꯭ꯔꯥ?" ꯍꯥꯏꯅ, "ꯒꯨꯗꯁ ꯐꯪꯗꯦ"꯫ "ꯑꯣ, ꯃꯥꯗꯤ ꯀꯥꯟꯅꯗꯦ, ꯃꯥꯗꯤ ꯄꯨꯔꯥ ꯑꯩꯈꯣꯏ ꯁꯣꯔꯣꯛꯇ ꯁꯟ ꯄꯨꯟꯕꯒ ꯆꯞ ꯃꯥꯟꯅꯔꯤ" ꯀꯥꯏꯅ ꯍꯥꯏꯅꯕ꯫ ꯒꯨꯗꯁ ꯐꯪꯉꯒꯗꯤ ꯌꯥꯝꯅ, ꯀꯩ ꯍꯥꯏꯇꯥꯔꯦ, ꯑꯩꯈꯣꯏꯅ ꯏꯀꯥꯏ ꯈꯨꯝꯅꯕ ꯏꯝꯄ꯭ꯂꯣꯌꯤ ꯑꯃ ꯑꯣꯏꯅꯒ ꯈꯟꯅꯕꯒꯤ ꯋꯥꯈꯜꯂꯣꯟ ꯂꯥꯛꯄꯅꯤ꯫ ꯑꯗꯥꯏꯗꯨꯗꯅꯤ, "ꯏꯕꯨꯡꯉꯣ, ꯁꯔꯀꯥꯔꯒꯤ ꯊꯕꯛ ꯇꯧ, ꯊꯕꯛ ꯌꯥꯝ ꯀꯣꯝꯕꯅꯤ ꯏꯕꯨꯡꯉꯣꯅ"꯫ ꯁꯔꯀꯥꯔꯒꯤ ꯃꯔꯟꯕꯨ ꯀꯅꯥꯅ ꯆꯥ ꯂꯣꯏꯗꯣꯏꯅꯣꯅ, ꯑꯦꯅꯤ ꯂꯩꯕ ꯄꯣꯠ ꯆꯩ ꯃꯌꯥꯝꯗꯨ, ꯒꯥꯔꯤ ꯑꯣꯏꯒꯦꯔꯥ, ꯑꯃ ꯑꯣꯏꯒꯦꯔꯥ, ꯈꯨꯗꯤꯡꯃꯛꯅꯤ꯫ ꯏꯁꯥ ꯏꯁꯥꯒꯤ ꯈꯟꯅ ꯁꯤꯖꯤꯟꯅꯔꯒꯗꯤ ꯌꯥꯝꯅ ꯐꯖꯅ ꯁꯤꯖꯤꯟꯅ ꯌꯥꯕꯅꯤ꯫ ꯁꯔꯀꯥꯔꯒꯤꯕꯨ ꯅꯠꯇꯦ, ꯌꯦꯡꯕꯤꯌꯨ, ꯇꯣꯉꯥꯟ ꯇꯣꯉꯥꯟꯕ ꯍꯧꯖꯤꯛ ꯁꯥꯔꯤꯕ ꯕꯤꯜꯗꯤꯡ ꯑꯣꯏꯒꯦ, ꯑꯃ ꯑꯣꯏꯒꯦ, ꯌꯥꯝ ꯅꯥꯟ ꯅꯥꯟ ꯁꯥꯅꯤ꯫ ꯀꯗꯥꯏꯗ ꯃꯦꯟꯇꯦꯅꯦꯟꯁ ꯇꯧꯒꯦꯁꯦ, ꯃꯥꯏ ꯇꯣꯏꯂꯦꯠꯇꯨꯗ ꯆꯪꯉ ꯍꯦꯛꯇ ꯌꯦꯡꯕꯤꯌꯨ, ꯃꯥꯏ ꯋꯥꯁꯔꯨꯝꯗ ꯆꯪꯉ ꯌꯦꯡꯕꯤꯌꯨ꯫ ꯑꯦꯅꯤꯁꯦ ꯈꯨꯃꯟ ꯂꯝꯄꯥꯛꯀꯤ ꯂꯩꯔꯤꯕ ꯁ꯭ꯇꯦꯗꯤꯌꯝꯒꯤ ꯑꯦꯅꯤ ꯗꯤꯄꯥꯔꯠꯃꯦꯟꯗ ꯌꯦꯡꯕꯤꯌꯨ, ꯀꯔꯤꯒꯤꯅꯣ ꯑꯁꯨꯛ ꯌꯥꯝꯅ ꯀꯥꯝꯃꯤꯁꯦ ꯍꯥꯏꯕꯁꯤꯅꯤ꯫ ꯑꯁꯨꯛ ꯌꯥꯝꯅ ꯀꯥꯝꯕ ꯖꯥꯇꯤ ꯑꯃꯗꯤ ꯑꯣꯏꯗꯕꯅꯤ꯫ ꯑꯗꯨꯅ ꯁꯤꯒꯨꯝꯕ ꯃꯌꯥꯝꯁꯤ ꯑꯩꯈꯣꯏ ꯚꯥꯞ ꯇꯥꯃꯤꯟꯅꯕꯗ ꯃꯊꯧ ꯇꯥꯏꯁꯤ꯫ ꯑꯗꯨꯅ ꯏꯕꯨꯡꯉꯣ, ꯁꯔꯀꯥꯔꯒꯤ ꯊꯕꯛ ꯇꯧꯕ ꯊꯕꯛ ꯌꯥꯝ ꯀꯣꯝꯕꯅꯤ ꯍꯥꯏꯗꯅ ꯃꯌꯦꯛꯀꯤꯗꯤ ꯆꯤꯟꯒꯗꯕꯅꯤ꯫ ꯑꯗꯨ ꯆꯤꯟꯗꯕꯗꯨꯗ ꯄꯦꯜꯂꯛꯇꯗꯅ ꯀꯥꯔꯇꯨꯟꯁꯤ ꯊꯝꯃꯛꯄꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯃꯅꯤꯄꯨꯔ ꯅ꯭ꯌꯨꯁꯀꯤ ꯗꯁꯥꯅꯤ ꯍꯥꯏꯕꯗꯨꯅꯤ꯫ ꯗꯁꯥꯅꯤꯁꯤꯗ ꯄꯨꯂꯤꯁ ꯑꯣꯐꯤꯁꯥꯔꯁꯤꯅ ꯃꯥꯏ ꯃꯈꯥ ꯇꯥꯕꯁꯤꯗ ꯍꯥꯏꯕꯅꯤ, ꯃꯉꯣꯟꯗꯒꯤ ꯈꯔ ꯍꯟꯕ, "ꯇꯥꯏꯕꯨꯡꯉꯣ, ꯍꯨꯔꯥꯟꯕ ꯍꯥꯏꯅ ꯕꯦꯕꯥꯔ ꯎꯠꯂꯨ"꯫ ꯃꯤ ꯐꯥꯕꯖꯥꯠꯅꯤ꯫ ꯃꯔꯝꯗꯤ ꯃꯥꯗꯤ ꯃꯟꯇ꯭ꯔꯤ ꯇꯤꯟꯅꯕ ꯍꯨꯔꯥꯟꯕꯅꯤꯅ꯫ ꯑꯗꯨꯅ ꯃꯟꯇ꯭ꯔꯤꯒꯕꯨ ꯇꯤꯟꯅꯔꯗꯤ, ꯑꯦꯅꯤ ꯗꯤꯄꯥꯔꯠꯃꯦꯟꯗ ꯑꯣꯏꯔꯣ, ꯃꯟꯇ꯭ꯔꯤꯒꯕꯨ ꯇꯤꯟꯅꯔꯗꯤ, ꯑꯣꯖꯥ ꯑꯣꯏꯔꯁꯨ, ꯑꯣꯖꯥ ꯁ꯭ꯀꯨꯜ ꯀꯥꯗꯕꯤ, ꯃꯟꯇ꯭ꯔꯤ ꯃꯊꯨꯟꯗ ꯑꯗꯨꯝ ꯅꯞꯄꯒ ꯑꯗꯨꯝ ꯆꯠꯂ ꯂꯩꯕꯤ ꯃꯌꯥꯝ ꯑꯃ ꯑꯩꯈꯣꯏ ꯊꯦꯡꯅꯗꯕ ꯅꯠꯇꯦ꯫ ꯍꯥꯏꯅꯕꯁꯨ ꯇꯟꯕ, ꯃꯥꯟꯅꯕꯁꯨ ꯇꯟꯕ, ꯁꯤꯒꯨꯝꯕ ꯃꯌꯥꯝꯁꯨ ꯌꯥꯎꯗꯕ ꯅꯠꯇꯦ꯫ ꯑꯆꯨꯝꯕ ꯉꯥꯡꯉꯀꯥꯟꯗ ꯍꯦꯛꯇ ꯑꯣꯝꯁꯤꯟꯕꯤꯕ, ꯁꯤꯒꯨꯝꯕ ꯊꯧꯗꯣꯛ ꯀꯌꯥꯁꯨ ꯑꯩꯈꯣꯏ ꯊꯣꯛꯇꯕ ꯅꯠꯇꯦ꯫ ꯑꯗꯥꯏ ꯁ꯭ꯋꯥꯏꯗꯅꯤ, ꯑꯣꯐꯤꯁꯇ ꯑꯣꯏꯔꯣ, ꯃꯟꯇ꯭ꯔꯤꯒꯤ ꯃꯤ ꯑꯣꯏꯔꯗꯤ ꯅꯥꯈꯣꯛꯑ ꯇꯨꯝꯕ ꯂꯩ ꯌꯥꯕ ꯇꯣꯉꯥꯟ ꯇꯣꯉꯥꯟꯕ ꯃꯌꯥꯝ ꯑꯃ ꯌꯥꯎꯈ꯭ꯔꯦ꯫ ꯑꯗꯩ ꯁꯤꯗꯩꯗ ꯃꯟꯇ꯭ꯔꯤꯒꯤ ꯃꯤꯅꯤ ꯍꯥꯏꯔꯗꯤ ꯑꯗꯨꯝ ꯄꯥꯔꯁꯦꯟꯇꯦꯖ ꯈꯣꯝꯕ ꯂꯥꯛꯄꯒꯤ, ꯀꯔꯤ ꯇꯧꯕ ꯂꯥꯛꯄꯒꯤ ꯂꯣꯏꯅ ꯈꯪꯅꯔꯕ ꯋꯥꯐꯝ ꯉꯥꯛꯇꯅꯤ ꯍꯥꯏꯇꯥꯔꯦ꯫ ꯑꯗꯨꯅ ꯇꯥꯏꯕꯨꯡꯉꯣ, ꯍꯨꯔꯥꯟꯕ ꯍꯥꯏꯅ ꯕꯦꯕꯥꯔ ꯎꯠꯂꯨ, ꯃꯔꯝꯗꯤ ꯃꯥꯗꯤ ꯃꯟꯇ꯭ꯔꯤ ꯇꯤꯟꯅꯕ ꯍꯨꯔꯥꯟꯕꯅꯦꯅ꯫ ꯌꯥꯝ ꯐꯖꯕ, ꯁꯤꯁꯨ ꯑꯆꯧꯕ ꯃꯦꯁꯦꯖ ꯑꯃ ꯄꯤꯕ ꯀꯥꯔꯇꯨꯟꯅꯤꯅ ꯊꯝꯖꯒꯦ꯫ ꯃꯊꯪꯗ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤꯅꯤ꯫ ꯄꯤꯄꯜꯁ ꯀ꯭ꯔꯣꯅꯤꯀꯜꯒꯤ ꯋꯤꯠꯇꯤ ꯋꯦꯅꯁꯗꯦꯅ, ꯋꯤꯠꯇꯤ ꯋꯦꯅꯁꯗꯦꯁꯤꯗ ꯌꯦꯡꯕꯤꯌꯨ꯫ ꯋꯥꯔꯤ ꯁꯥꯟꯅꯕꯅꯤ, ꯃꯥꯏ ꯅꯨꯄꯤꯁꯤꯒ ꯋꯥꯔꯤ ꯁꯥꯟꯅꯕ ꯁꯨꯔꯦ꯫ ꯍꯧꯖꯤꯛ ꯁꯤꯆꯨꯋꯦꯁꯟꯁꯤꯗ ꯌꯥꯝꯅ ꯄꯥꯈꯠꯂꯒ ꯍꯨꯃꯥꯡ ꯁꯧꯕꯒꯤ ꯁꯤꯟꯅꯤ꯫ ꯗ꯭ꯔꯣꯟ ꯊꯥꯗꯔꯛꯄ, ꯗ꯭ꯔꯣꯟꯒꯁꯦ ꯑꯗꯨꯝ ꯄꯥꯏꯁꯤꯜꯂꯛꯑꯒ, ꯆꯦꯛꯀꯣꯟ ꯑꯁ꯭ꯋꯥꯏꯗꯒ ꯂꯩꯔꯝꯕ ꯄꯥꯏꯈꯠꯂꯛꯑꯒ ꯑꯗꯨꯝ ꯊꯥꯗꯔꯛꯄ ꯌꯥꯕ ꯄꯣꯠꯅꯤ꯫ ꯑꯗꯩ ꯅꯍꯥꯟ ꯐꯪꯉꯤ ꯑꯗꯨꯝ ꯑꯩꯈꯣꯏ EUCMꯒꯤ ꯑꯣꯐꯤꯁꯇ ꯑꯗꯨꯝ ꯕꯣꯝ ꯑꯗꯨꯝ ꯂꯪꯁꯤꯜꯂꯝꯃꯤꯗꯨꯅꯤ꯫ ꯂꯣ ꯑꯦꯟ ꯑꯣꯔꯗꯔꯗꯤ ꯀꯗꯥꯏꯗ ꯂꯩꯔꯤꯅꯣ, ꯀꯗꯥꯏꯗ ꯏꯟꯇꯦꯂꯤꯖꯦꯟꯁꯁꯦ ꯀꯗꯥꯏꯗ ꯂꯩꯔꯤꯅꯣ, ꯁꯤ ꯑꯩꯈꯣꯏ ꯃꯅꯤꯄꯨꯔꯁꯤ ꯒ꯭ꯌꯥꯟ ꯇꯥꯗ꯭ꯔꯦ꯫ ꯑꯗꯅꯤ ꯃꯥꯅ ꯀꯩ ꯍꯥꯏꯒꯦꯗ, ꯅꯨꯄꯤꯁꯤꯅ ꯏꯁꯧ ꯂꯥꯡꯕꯅꯤ, "ꯀꯔꯤꯅꯣ ꯇꯧꯔꯤ ꯂꯩꯔꯁꯤꯕꯨ ꯈꯣꯠꯂꯤꯁꯦ?" ꯍꯥꯏꯔꯒ, "Now, who said what and who said nothing?" ꯀꯅꯥꯅ ꯀꯔꯤ ꯍꯥꯏ, ꯀꯔꯤꯅ ꯍꯥꯏꯗꯦ ꯍꯥꯏꯕꯗꯣ, "It's not important", ꯃꯗꯨ ꯃꯊꯧ ꯇꯥꯗ꯭ꯔꯦ, ꯃꯗꯨ ꯃꯔꯨ ꯑꯣꯏꯗ꯭ꯔꯦ꯫ "We must look out and think of the safest." ꯍꯥꯏꯗꯤ ꯑꯩꯈꯣꯏ ꯍꯤꯡꯒꯗꯕ ꯖꯒꯥ ꯀꯣ, ꯃꯗꯨ ꯃꯇꯝ ꯅꯠꯇꯦ, ꯃꯥꯅ ꯉꯥꯡꯉꯤ ꯉꯥꯡꯗꯦ ꯃꯇꯝ ꯅꯠꯇꯦ꯫ "We must look out and think of the safest." ꯈꯟꯒꯗꯕ ꯀꯥꯏꯗ ꯁꯦꯐ ꯑꯣꯏꯒꯗꯒꯦ? "Safest means and place to feed." Okay ꯍꯥꯏꯕ꯫ ꯑꯗꯨꯅ ꯑꯩꯈꯣꯏ ꯀꯗꯥꯏꯗ ꯍꯤꯡꯒꯗꯒꯦ, ꯀꯗꯥꯏꯗ ꯂꯥꯏꯔꯤꯛ ꯇꯧꯒꯗꯒꯦ ꯈꯟꯕ ꯃꯇꯝꯅꯤ꯫ ꯃꯥꯅ ꯑꯗꯨ ꯍꯥꯏ, ꯑꯗꯨ ꯍꯥꯏꯗꯦꯅ ꯈꯟꯕ ꯃꯇꯝ ꯅꯠꯇꯦ ꯁꯤꯅꯤ꯫ ꯑꯗꯨꯅ ꯁ꯭ꯋꯥꯏꯁꯤꯗꯅꯤ ꯉꯁꯥꯏꯒꯤ ꯑꯍꯧꯕꯗꯁꯨ ꯌꯥꯎꯔꯦ꯫ ꯅꯨꯃꯤꯗꯥꯡ ꯑꯃꯗ ꯗ꯭ꯔꯣꯟꯗꯨ 40-50 ꯄꯥꯏꯊꯔꯒ ꯏꯝꯐꯥꯜ ꯃꯌꯣꯜꯁꯤꯗ ꯍꯦꯛꯇ ꯍꯥꯏꯕ ꯌꯥꯏ, ꯂꯩꯔꯤꯕ ꯕꯥꯕꯨ ꯄꯔꯥꯗ ꯊꯥꯗꯔꯛꯑꯦ ꯅꯤꯡꯉꯣ꯫ ꯑꯗꯗꯤ ꯏꯟꯇꯔꯅꯦꯁꯅꯦꯜ ꯅ꯭ꯌꯨꯁꯇꯤ ꯑꯣꯏꯔꯅꯤ꯫ ꯍꯧꯖꯤꯛꯁꯨ ꯇꯞꯅ ꯍꯧꯖꯤꯛ ꯑꯣꯏꯔꯛꯏꯁꯤꯅꯤ꯫ ꯗ꯭ꯔꯣꯟ ꯁꯤꯖꯤꯟꯅꯔꯒ ꯑꯦꯇꯦꯛ ꯇꯧꯗ ꯃꯤ ꯍꯥꯠꯄ ꯍꯥꯏꯁꯤ ꯑꯝꯇ ꯊꯣꯛꯇꯕ ꯄꯣꯠꯅꯤ, ꯑꯗꯨ ꯌꯥꯗꯕ ꯄꯣꯠꯅꯤ ꯏꯟꯇꯔꯅꯦꯁꯅꯦꯜ ꯂꯣꯁꯨ꯫ ꯑꯗꯨꯅ ꯁ꯭ꯋꯥꯏꯁꯤꯗ ꯀꯔꯤ ꯇꯧꯒꯗꯒꯦ? ꯀꯃꯤꯇꯤ ꯁꯦꯝꯃꯒ ꯀꯔꯤ ꯇꯧꯔꯒ ꯑꯗꯨꯅꯗꯤ ꯌꯥꯔꯣꯏ, ꯊꯕꯛꯇ ꯑꯦꯛꯁꯟꯗꯨꯅꯤ꯫ ꯑꯗꯨꯅ ꯑꯩꯈꯣꯏꯅ ꯑꯦꯛꯁꯟ ꯌꯦꯡꯕꯤꯌꯨ ꯍꯥꯏꯕꯗꯣ ꯑꯦꯛꯁꯟ ꯈꯔ ꯇꯧꯕꯒꯤ ꯃꯊꯧ ꯇꯥꯔꯦ ꯍꯥꯏꯗꯅ ꯑꯗꯨꯝꯕ ꯃꯦꯁꯦꯖ ꯑꯃ ꯄꯤꯕ ꯀꯥꯔꯇꯨꯟꯅꯤ ꯍꯥꯏꯅ ꯊꯝꯖꯒꯦ꯫ ꯑꯗꯨꯅ ꯉꯁꯤꯒꯤꯗꯤ ꯑꯗꯨꯝꯕ ꯏꯂꯤꯠ ꯇꯤꯚꯤꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕ ꯂꯣꯏꯅꯅ ꯀꯥꯏꯅꯅꯕ ꯌꯥꯊꯪ ꯅꯤꯖꯔꯤ꯫ ꯄꯦꯟꯅꯕꯤꯔꯁꯤ꯫ With over 40 years of excellence in diagnostics, we proudly introduce a new era of compassionate healthcare. Experience expert care across 20 plus specialized fields, tailored just for you. From critical interventions to personalized treatments, your well-being is our priority. With cutting-edge technology, every procedure is handled with precision and care. Enjoy the perfect blend of comfort and care, enhancing your healing journey. From routine checkups to advanced care, our dedicated team ensures you're in safe hands. Discover a new standard in healthcare. Babina Hospital, where hope meets compassion. Visit us at Sajiwa Jail Road, Imphal East. Follow us on social media for the latest updates.